ꯑꯍꯥꯟꯕꯃꯛꯇꯗ ꯂꯩꯔꯣꯜ ꯂꯩꯃꯩ ꯍꯥꯏꯔꯤꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯁꯨꯁꯤꯟ ꯁꯥꯄꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ 23ꯁꯨꯕ ꯄꯨꯗꯨꯅ ꯂꯥꯛꯆꯔꯤ꯫ ꯋꯥꯔꯤ ꯑꯁꯤ ꯇꯥꯕꯤꯗ꯭ꯔꯤꯉꯩ ꯃꯥꯡꯑꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯥꯔ, ꯁꯕꯁꯀ꯭ꯔꯥꯏꯕ ꯇꯧꯕꯤꯔꯝꯃꯨ꯫ ꯃꯌꯥꯝ, ꯋꯥꯔꯤ ꯑꯁꯤ ꯑꯃꯨꯛ ꯃꯌꯥꯝ ꯄꯨꯟꯅ ꯇꯥꯃꯤꯟꯅꯔꯁꯤ꯫ ꯏꯕꯦꯜꯂꯩ ꯑꯃꯗꯤ ꯃꯆꯥ ꯑꯅꯤꯗꯨꯁꯨ ꯌꯥꯎꯅ ꯀꯤꯃꯟꯈꯤꯕꯅ ꯃꯅꯥꯀꯣꯡ ꯃꯦꯟꯗꯨꯅ ꯑꯀꯤꯕꯗꯨꯕꯨ ꯈꯥꯡꯂꯤ꯫ ꯑꯃꯥꯏꯕ ꯑꯗꯨꯅ ꯃꯃꯤꯠ ꯇꯞꯅ ꯄꯥꯡꯊꯣꯔꯛꯂꯒ ꯑꯁꯨꯝꯅ ꯇꯥꯔꯤꯕ ꯈꯣꯟꯖꯦꯜꯗꯨꯗ ꯍꯥꯏꯔꯤ, "ꯍꯥꯏ, ꯂꯩꯔꯣꯏꯔꯕ ꯁꯥꯕꯤ, ꯅꯪꯕꯨ ꯑꯩꯅ ꯀꯧꯕꯗꯤ ꯏꯃꯨꯡꯁꯤꯗ ꯂꯩꯔꯤꯕ ꯐꯠꯇ꯭ꯔꯕ ꯑꯃꯥꯡꯕꯁꯦ, ꯃꯁꯤꯕꯨ ꯅꯪꯅ ꯃꯐꯝ ꯇꯥꯛꯀꯗꯕꯅꯤꯀꯣ꯫ ꯂꯥꯛꯑꯣ, ꯂꯥꯛꯑꯣ" ꯍꯥꯏꯗꯨꯅ ꯀꯧꯁꯤꯟꯗꯨꯅ ꯁꯥꯕꯤ ꯑꯗꯨꯗ ꯇꯞꯅ ꯅꯥꯟꯊꯩ꯫ ꯑꯗꯨꯝꯅ ꯍꯦꯛ ꯇꯧꯕꯒ ꯁꯥꯕꯤ ꯑꯗꯨ ꯃꯃꯤꯠ ꯑꯗꯨ ꯂꯥꯎꯊꯣꯛ ꯂꯥꯎꯅ ꯄꯥꯡꯊꯣꯛꯂꯒ ꯃꯥꯅ ꯂꯩꯔꯤꯕ ꯖꯒꯥ ꯑꯗꯨ ꯂꯣꯏꯅ ꯌꯦꯡꯂꯝꯂꯒ ꯀꯣꯏꯆꯦꯟ ꯆꯦꯟꯗꯨꯅ ꯂꯩꯔꯤ꯫ ꯑꯗꯨꯒ ꯁꯦꯝꯕ꯭ꯔꯥꯡ ꯑꯗꯨꯁꯨ ꯂꯥꯏꯒꯤ ꯎꯆꯦꯛ ꯑꯃꯒꯤ ꯊꯋꯥꯏꯕꯨ ꯀꯧꯗꯨꯅ ꯁꯦꯝꯕ꯭ꯔꯥꯡ ꯑꯗꯨꯗ ꯍꯥꯞꯂꯤ꯫ ꯑꯗꯨꯒ ꯑꯁꯨꯝꯅ ꯑꯃꯥꯏꯕ ꯑꯗꯨꯅ ꯍꯥꯏꯔꯤ, "ꯍꯥꯏ ꯁꯦꯝꯕ꯭ꯔꯥꯡ, ꯅꯪꯅ ꯇꯧꯒꯗꯕ ꯅꯊꯧꯗꯤ ꯌꯨꯝꯒꯤ ꯁꯪꯒꯥꯏ ꯅꯨꯡꯁꯤꯗ ꯂꯩꯔꯤꯕ ꯐꯠꯇ꯭ꯔꯕ ꯊꯋꯥꯏꯁꯦ ꯅꯪꯅ ꯆꯠꯈꯤꯗꯅꯕ ꯉꯥꯛꯀꯗꯕꯅꯤꯀꯣ" ꯍꯥꯏꯗꯨꯅ ꯁꯦꯝꯕ꯭ꯔꯥꯡ ꯑꯗꯨꯗ ꯌꯥꯊꯪ ꯇꯧꯔꯤ꯫ ꯑꯗꯨꯒ ꯃꯆꯤꯜ ꯑꯗꯨꯗ ꯂꯥꯏꯋꯥ ꯑꯃ ꯁꯣꯟꯗꯨꯅ, "ꯆꯠꯂꯣ, ꯆꯠꯂꯣ, ꯅꯪꯒꯤ ꯅꯊꯧ ꯄꯥꯡꯂꯨꯔꯣ" ꯍꯦꯛ ꯍꯥꯏꯕꯒ ꯁꯦꯝꯕ꯭ꯔꯥꯡ ꯑꯗꯨ ꯑꯀꯤꯕ ꯑꯃꯒꯤ ꯃꯑꯣꯡꯗ ꯃꯁꯥ ꯑꯗꯨ ꯐꯟꯗꯨꯅ ꯃꯊꯛ ꯇꯥꯅ ꯄꯥꯏꯈꯠꯇꯨꯅ ꯀꯣꯏꯂꯩ ꯂꯩꯗꯨꯅ ꯄꯥꯏꯗꯨꯅ ꯂꯩꯈ꯭ꯔꯦ꯫ ꯁꯥꯕꯤ ꯑꯗꯨꯁꯨ ꯃꯅꯥꯛ ꯑꯗꯨꯃꯛꯇꯗ ꯂꯩꯅꯨꯡꯗ ꯍꯨꯠꯆꯤꯟꯗꯨꯅ ꯃꯥꯡꯒꯣꯟ ꯇꯥꯅ ꯖꯤꯔꯤ ꯖꯤꯔꯤ ꯆꯪꯈꯤꯔꯝꯃꯤ꯫ ꯃꯇꯧ ꯑꯗꯨꯗ ꯑꯃꯥꯏꯕ ꯑꯗꯨꯅ ꯊꯣꯏꯕꯗ ꯍꯥꯏꯔꯛꯏ, "ꯏꯕꯨꯡꯉꯣ ꯊꯣꯏꯕ, ꯆꯠꯂꯨ꯫ ꯁꯥꯕꯤ ꯑꯗꯨꯅ ꯆꯠꯂꯤꯕ ꯃꯄꯥ ꯈꯨꯗꯤꯡꯃꯛ ꯆꯠꯀꯗꯕꯅꯤ꯫ ꯃꯥꯅ ꯍꯦꯛ ꯆꯠꯄ ꯂꯦꯞꯈꯤꯕ ꯃꯄꯥ ꯑꯗꯨꯃꯛꯇꯗ ꯇꯧꯔꯤꯕ ꯄꯣꯠ ꯑꯗꯨ ꯂꯩꯒꯗꯧꯔꯤꯕꯅꯤ" ꯍꯥꯏꯗꯨꯅ ꯑꯃꯥꯏꯕ ꯑꯃꯗꯤ ꯊꯣꯏꯕ ꯃꯕꯥꯅꯤꯃꯛ ꯁꯥꯕꯤ ꯑꯗꯨꯅ ꯂꯩꯅꯨꯡꯗ ꯍꯨꯠꯇꯨꯅ ꯆꯠꯂꯤꯕꯗꯨꯒꯤ ꯃꯇꯨꯡꯗ ꯇꯥꯟꯅꯔꯛꯂꯤ꯫ ꯑꯁꯨꯝ ꯁꯥꯕꯤꯗꯨꯒꯤ ꯃꯇꯨꯡ ꯇꯥꯟꯅꯔꯛꯄ ꯑꯗꯨ ꯍꯧꯖꯤꯛꯇꯤ ꯏꯃꯨꯡ ꯇꯥꯟꯅ ꯆꯪꯈꯤꯔꯝꯃꯤ꯫ ꯁꯣꯝꯗꯅ ꯏꯕꯦꯜꯂꯩ ꯑꯃꯗꯤ ꯃꯆꯥ ꯑꯅꯤꯗꯨꯒ ꯄꯨꯟꯅ ꯂꯩꯔꯤꯕ ꯑꯗꯨꯒꯤ ꯑꯀꯣꯏꯕꯗ ꯐꯠꯇ꯭ꯔꯕ ꯇꯤꯃꯨ ꯂꯩꯃꯨ ꯀꯌꯥ ꯑꯃꯅ ꯅꯝꯂꯒ ꯍꯥꯠꯀꯗꯧꯕꯒꯤ ꯇꯧꯔꯤ꯫ ꯌꯨꯝꯊꯛ ꯑꯁꯤꯗꯅ ꯍꯧꯖꯤꯛ ꯂꯥꯏꯒꯤ ꯁꯛꯇꯤ ꯆꯦꯜꯂꯕ ꯎꯆꯦꯛ ꯁꯦꯝꯕ꯭ꯔꯥꯡ ꯑꯗꯨꯅ ꯀꯣꯏꯄꯥꯏ ꯄꯥꯏꯗꯨꯅ ꯀꯟꯅ ꯀꯟꯅ ꯈꯣꯡꯗꯨꯅ ꯂꯩꯔꯤꯕꯅꯤ꯫ ꯁꯣꯝꯗꯅ ꯑꯃꯥꯏꯕ ꯑꯃꯗꯤ ꯊꯣꯏꯕ ꯃꯈꯣꯏ ꯑꯅꯤꯁꯨ ꯑꯁꯨꯝ ꯆꯪꯁꯤꯜꯂꯛꯄꯗꯨꯅ ꯍꯧꯖꯤꯛꯇꯤ ꯊꯣꯏꯕꯒꯤ ꯃꯃꯤꯠꯇ ꯃꯥꯒꯤ ꯅꯨꯄꯤ ꯏꯕꯦꯜꯂꯩꯗꯣ ꯌꯨꯝꯒꯤ ꯖꯇ꯭ꯔꯥ ꯑꯣꯏꯔꯤꯕ ꯑꯗꯨꯗ ꯏꯍꯤꯡ ꯅꯥꯍꯤꯡ ꯁꯥꯕ ꯃꯈꯩ ꯂꯦꯞꯇꯨꯅ ꯂꯩꯔꯤꯕꯗꯣ ꯎꯔꯛꯏ꯫ ꯏꯕꯦꯜꯂꯩ ꯌꯥꯝ ꯋꯥꯅ ꯃꯄꯨꯔꯣꯏꯕ ꯊꯣꯏꯕꯗ ꯀꯧꯔꯛꯏ, "ꯃꯈꯣꯏ ꯄꯥꯕꯨꯡ, ꯑꯩꯕꯨ ꯑꯃꯨꯛꯇ ꯀꯟꯕꯤꯌꯣ, ꯑꯩ ꯌꯥꯝꯅ ꯋꯥꯔꯦ" ꯍꯥꯏꯔꯛꯄꯒꯤ ꯈꯣꯟꯖꯦꯜꯗ ꯀꯧꯔꯛꯂꯤ꯫ ꯊꯣꯏꯕ ꯃꯥꯒꯤ ꯅꯨꯄꯤꯗꯨꯅ ꯀꯧꯔꯤꯕ ꯑꯗꯨꯃꯛꯇꯗ ꯆꯦꯟꯁꯤꯜꯂꯤ꯫ ꯑꯗꯨꯕꯨ ꯂꯩꯔꯝꯂꯤꯕ ꯅꯨꯄꯤ ꯑꯗꯨꯗꯤ ꯏꯕꯦꯜꯂꯩ ꯑꯣꯏꯔꯝꯗ꯭ꯔꯦ꯫ ꯃꯇꯧ ꯑꯗꯨ ꯎꯕꯗ ꯊꯣꯏꯕ ꯀꯟꯅ ꯂꯥꯎꯕ ꯍꯦꯛ ꯇꯧꯕꯒ ꯂꯩꯔꯝꯂꯤꯕ ꯊꯋꯥꯏ ꯑꯗꯨꯅ ꯊꯣꯏꯕꯕꯨ ꯋꯥꯡꯅ ꯊꯥꯡꯒꯠꯇꯨꯅ ꯊꯥꯗꯒꯦ ꯇꯧꯕꯒ ꯑꯃꯥꯏꯕ ꯗꯣꯖꯣꯔ ꯑꯗꯨꯅ ꯈꯣꯡꯂꯩ ꯊꯨꯅ ꯆꯦꯟꯁꯤꯜꯂꯛꯇꯨꯅ ꯃꯥꯅ ꯄꯨꯔꯛꯂꯤꯕ ꯂꯥꯏꯋꯥ ꯁꯣꯜꯂꯕ ꯏꯁꯤꯡ ꯑꯗꯨꯅ ꯇꯥꯏꯔꯦꯟ ꯃꯆꯥ ꯑꯗꯨꯅ ꯂꯨꯞꯂꯒ ꯀꯟꯁꯤꯜꯂꯛꯏ꯫ ꯏꯁꯤꯡ ꯑꯗꯨꯅ ꯄꯥꯟꯕꯗ ꯊꯋꯥꯏ ꯑꯗꯨ ꯈꯨꯗꯛ ꯑꯗꯨꯃꯛꯇꯗ ꯃꯩꯈꯨ ꯑꯣꯟꯗꯨꯅ ꯀꯟꯅ ꯂꯥꯎꯔꯝꯂꯒ ꯃꯥꯡꯈꯤꯔꯝꯃꯤ꯫ ꯊꯣꯏꯕ ꯑꯗꯨ ꯃꯁꯥ ꯑꯗꯨ ꯊꯛꯇ ꯅꯤꯛꯄ ꯃꯈꯩ ꯑꯁꯨꯝꯅ ꯍꯥꯏꯔꯛꯏ, "ꯈꯨꯔꯥ ꯑꯃꯥꯏꯕ, ꯑꯩ ꯀꯤꯕꯗ ꯌꯥꯗ꯭ꯔꯦ꯫ ꯊꯋꯥꯏꯁꯦ ꯉꯝꯂꯣꯏꯗꯧꯔꯕ꯭ꯔꯥ ꯈꯪꯗ꯭ꯔꯦ" ꯍꯥꯏꯔꯛꯂꯤ꯫ ꯑꯃꯥꯏꯕ ꯑꯗꯨꯅ ꯊꯣꯏꯕꯒꯤ ꯋꯥꯗꯨꯗ ꯑꯁꯨꯝꯅ ꯍꯥꯏꯔꯛꯏ, "ꯏꯕꯨꯡꯉꯣ ꯊꯣꯏꯕ, ꯅꯪ ꯋꯥꯈꯜ ꯍꯟꯊꯒꯅꯨ꯫ ꯅꯪꯒꯤ ꯈꯨꯔꯥ ꯂꯩꯔꯤꯁꯤꯗꯤ꯫ ꯊꯋꯥꯏ ꯃꯆꯥ ꯑꯃꯅ ꯀꯤꯍꯜꯂꯒ ꯑꯩꯈꯣꯏ ꯇꯨꯡ ꯍꯜꯂꯒ ꯆꯠꯀꯗꯕ ꯅꯠꯇꯦꯀꯣ" ꯍꯥꯏꯔꯤ꯫ ꯁꯣꯝꯗꯅ ꯃꯄꯥꯟꯂꯣꯝꯗ ꯏꯕꯦꯜꯂꯩ ꯑꯁꯨꯝ ꯃꯃꯤꯠ ꯎꯏꯁꯤꯟꯗꯨꯅ ꯂꯩꯔꯤꯉꯩ ꯏꯃꯨꯡꯂꯣꯝꯗꯒꯤ ꯃꯥꯒꯤ ꯃꯄꯨꯔꯣꯏꯕ ꯊꯣꯏꯕꯅ ꯀꯟꯅ ꯂꯥꯎꯔꯛꯄꯒꯤ ꯈꯣꯟꯖꯦꯜ ꯑꯃ ꯇꯥꯔꯛꯂꯤ꯫ ꯑꯃꯥꯏꯕ ꯑꯃꯒꯤ ꯃꯀꯣꯛ ꯍꯥꯏꯔꯤꯕ ꯋꯥꯔꯤ ꯑꯁꯤꯒꯤ ꯏꯄꯤꯁꯣꯗ 23ꯁꯨꯕ ꯃꯇꯥꯡ ꯁ꯭ꯋꯥꯏꯁꯤꯗ ꯂꯣꯏꯁꯤꯟꯖꯔꯦ꯫ ꯍꯌꯦꯡꯒꯤ ꯏꯄꯤꯁꯣꯗ 24ꯁꯨꯕ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯁꯣꯆꯤꯟ ꯁꯥꯄꯝꯅ ꯏꯀꯣꯛ ꯅꯣꯟꯅ ꯈꯨꯔꯨꯝꯖꯔꯤ꯫